ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥꯋꯥꯔꯤ ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝꯒꯤ ꯊꯧꯖꯥꯜ ꯅꯤꯖꯔꯤ꯫ ꯁꯣꯔꯥꯔꯦꯜꯗ ꯃꯥꯂꯦꯝ ꯑꯁꯤꯗ ꯂꯩꯔꯤꯕ ꯂꯥꯏ ꯄꯨꯝꯅꯃꯛꯀꯤ ꯅꯤꯡꯊꯧ ꯑꯃ ꯂꯩꯔꯝꯃꯤ꯫ ꯅꯣꯡꯃꯗꯤ ꯂꯥꯏꯒꯤ ꯅꯤꯡꯊꯧ ꯑꯁꯤꯅ ꯃꯅꯥꯏ ꯃꯁꯦꯜ ꯀꯌꯥ ꯀꯧꯗꯨꯅ ꯃꯥꯂꯦꯝ ꯑꯁꯤꯗ ꯂꯩꯔꯤꯕ ꯂꯥꯏ ꯑꯐ ꯐꯠꯇ, ꯍꯤꯡꯆꯥꯕ ꯍꯤꯡꯆꯥꯕꯤ, ꯁꯔꯣꯏ ꯉꯥꯔꯣꯏ, ꯈꯣꯡꯕꯥꯟ ꯂꯥꯂꯨꯝꯕ ꯂꯥꯂꯨꯝꯕꯤ, ꯕꯨꯠ ꯄ꯭ꯔꯦꯠ, ꯇꯝꯅ ꯂꯥꯏ, ꯎꯃꯪ ꯂꯥꯏ ꯑꯃꯗꯤ ꯊꯣꯉꯥꯛꯄ ꯊꯣꯉꯥꯛꯄꯤ ꯄꯨꯝꯅꯃꯛ ꯀꯧꯅꯕ ꯄꯥꯎꯖꯦꯜ ꯄꯤꯌꯨ ꯍꯥꯏꯗꯨꯅ ꯌꯥꯊꯪ ꯇꯧꯔꯝꯃꯤ꯫ ꯃꯁꯤꯗꯒꯤ ꯅꯤꯡꯊꯧꯒꯤ ꯃꯅꯥꯏꯁꯤꯡꯅ ꯃꯥꯂꯦꯝ ꯁꯤꯟꯕ ꯊꯨꯡꯅ ꯆꯠꯇꯨꯅ ꯂꯥꯎꯔꯛꯂꯝꯃꯤ꯫ ꯇꯥꯎ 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 ꯈꯣꯌꯨꯝ ꯂꯥꯏ, ꯑꯐ ꯐꯠꯇ, ꯍꯤꯡꯆꯥꯕ ꯍꯤꯡꯆꯥꯕꯤ, ꯂꯥꯏ ꯄꯨꯝꯅꯃꯛ, ꯈꯪꯗꯕ ꯈꯪꯉꯨ, ꯇꯥꯗꯦ ꯈꯪꯗꯦ ꯎꯗꯦ ꯍꯥꯏꯕ ꯌꯥꯔꯣꯏ꯫ ꯂꯥꯏ ꯄꯨꯝꯅꯃꯛꯀꯤ ꯅꯤꯡꯊꯧꯔꯦꯜꯒꯤ ꯌꯥꯊꯪꯅꯤ꯫ ꯍꯌꯦꯡ ꯉꯁꯤ ꯂꯥꯏ ꯀꯥꯡꯖꯩꯕꯨꯡꯗ ꯂꯩꯌꯥꯝ ꯄꯨꯝꯅꯃꯛ ꯂꯥꯛꯀꯗꯕꯅꯤ꯫ ꯂꯥꯏꯁꯤꯡꯒꯤ ꯃꯔꯛꯇꯒꯤ ꯈ꯭ꯋꯥꯏꯗꯒꯤ ꯃꯊꯧꯅꯥ ꯐꯕ, ꯑꯀꯟꯕ, ꯑꯁꯤꯡꯕ ꯂꯥꯏꯗꯨ ꯈꯜꯂꯒ ꯇꯥꯏꯕꯪ ꯃꯤꯒꯤ ꯃꯅꯥꯛꯇ ꯊꯥꯒꯗꯧꯔꯤꯕꯅꯤ꯫ ꯂꯥꯛꯇꯕ ꯂꯥꯏꯁꯤꯡ ꯅꯤꯡꯊꯧꯒꯤ ꯆꯩꯔꯥꯛ ꯐꯪꯒꯅꯤ꯫ ꯇꯥꯗꯕ ꯇꯥꯎ, ꯈꯪꯗꯕ ꯈꯪꯉꯨ꯫ ꯑꯁꯨꯝꯅ ꯈꯣꯌꯨꯝ ꯂꯥꯏꯒꯤ ꯄꯥꯎꯖꯦꯜ ꯇꯥꯕꯗ ꯃꯥꯂꯦꯝ ꯑꯁꯤꯗ ꯂꯩꯔꯤꯕ ꯂꯥꯏ ꯑꯀꯟꯕ, ꯂꯥꯏ ꯑꯁꯣꯟꯕ, ꯑꯐ ꯐꯠꯇ ꯄꯨꯝꯅꯃꯛ ꯑꯃꯠꯇ ꯆꯤꯊꯗꯅ ꯅꯤꯡꯊꯧꯒꯤ ꯂꯥꯏ ꯀꯥꯡꯖꯩꯕꯨꯡꯗ ꯂꯥꯛꯇꯨꯅ ꯆꯣꯟꯅ ꯇꯤꯜꯂꯔꯦ꯫ ꯃꯇꯝ ꯑꯗꯨꯗ ꯂꯥꯏꯒꯤ ꯅꯤꯡꯊꯧꯔꯦꯜ ꯊꯣꯔꯛꯂꯒ ꯅꯤꯡꯊꯧꯒꯤ ꯂꯩꯔꯤꯕ ꯂꯥꯏ ꯀꯥꯡꯖꯩꯕꯨꯡꯗ ꯇꯤꯜꯂꯤꯕ ꯂꯥꯏꯁꯤꯡ ꯑꯗꯨꯗ ꯅꯤꯡꯊꯧ ꯑꯗꯨꯅ ꯄꯥꯎꯖꯦꯜ ꯄꯤꯔꯛꯏ꯫ ꯇꯥꯎ ꯈꯣꯌꯨꯝ ꯂꯥꯏ ꯄꯨꯝꯅꯃꯛ, ꯉꯁꯤ ꯅꯈꯣꯏ ꯄꯨꯝꯅꯃꯛ ꯑꯁꯤ ꯅꯤꯡꯊꯧ ꯑꯩꯅ ꯀꯧꯕꯒꯤ ꯃꯔꯝꯗꯤ ꯃꯥꯂꯦꯝ ꯇꯥꯏꯕꯪꯄꯥꯟ ꯄꯨꯝꯅꯃꯛꯀꯤ ꯃꯄꯨ ꯏꯕꯨꯡꯉꯣꯅ ꯊꯋꯥꯏ ꯄꯥꯟꯕ ꯄꯥꯟꯗꯕ, ꯑꯆꯠꯄ ꯆꯠꯇꯕ, ꯖꯤꯕ ꯄꯥꯟꯕ ꯄꯨꯝꯅꯃꯛꯄꯨ ꯁꯦꯝꯂꯛꯄꯗ ꯇꯥꯏꯕꯪ ꯃꯤꯑꯣꯏꯕ ꯍꯥꯏꯕ ꯑꯁꯤꯅ ꯈ꯭ꯋꯥꯏꯗꯒꯤ ꯑꯊꯣꯏꯕ, ꯅꯨꯡꯉꯥꯏ ꯌꯥꯏꯐꯕ ꯃꯄꯣꯛ ꯑꯣꯏꯅ ꯁꯦꯝꯈ꯭ꯔꯦ꯫ ꯑꯗꯨꯅ ꯈꯣꯌꯨꯝ ꯂꯥꯏ ꯑꯣꯏꯕ ꯑꯩꯈꯣꯏ ꯐꯥꯎꯕ ꯎꯁꯤꯠꯇꯕ ꯇꯥꯏꯕꯪ ꯃꯤꯑꯣꯏꯕ ꯀꯌꯥ ꯑꯃ ꯊꯣꯔꯛꯂꯦ꯫ ꯑꯗꯨꯅ ꯇꯥꯏꯕꯪ ꯃꯤꯁꯤꯡꯒꯤ ꯃꯊꯛꯇ ꯂꯥꯏ ꯑꯩꯈꯣꯏꯒꯤ ꯏꯇꯤꯛ ꯏꯒꯨꯟ ꯑꯁꯤ ꯈꯪꯍꯟꯗꯕ ꯌꯥꯗꯦ꯫ ꯂꯥꯏ ꯑꯩꯈꯣꯏꯅ ꯂꯥꯟꯗꯥꯕ ꯃꯇꯝꯗ ꯇꯥꯏꯕꯪ ꯃꯤꯒꯤ ꯃꯊ꯭ꯋꯥꯏꯗꯤ ꯂꯧꯕ ꯌꯥꯗꯦꯀꯣ꯫ ꯀꯔꯤꯒꯨꯝꯕ ꯃꯊ꯭ꯋꯥꯏ ꯂꯧꯔꯨꯔꯕꯗꯤ ꯃꯍꯧꯁꯥ ꯀꯧꯕꯤ ꯏꯃꯥ ꯂꯩꯃꯔꯦꯟ ꯁꯤꯗꯕꯤꯅ ꯂꯥꯏ ꯑꯩꯈꯣꯏꯗ ꯑꯃꯨꯛ ꯂꯥꯟꯗꯥꯔꯛꯇꯨꯅ ꯑꯀꯟꯕ ꯆꯩꯔꯥꯛ ꯄꯤꯔꯛꯀꯅꯤ꯫ ꯇꯥꯏꯕꯪ ꯃꯤꯑꯣꯏꯕ ꯍꯥꯏꯕꯁꯤꯗꯤ ꯏꯃꯥ ꯂꯩꯃꯔꯦꯟ ꯁꯤꯗꯕꯤꯒꯤ ꯃꯆꯥ ꯃꯁꯨ ꯉꯥꯛꯇꯅꯤ꯫ ꯑꯁꯨꯝꯅ ꯅꯤꯡꯊꯧ ꯑꯗꯨꯅ ꯍꯥꯏꯔꯕꯒꯤ ꯃꯇꯨꯡ ꯅꯤꯡꯊꯧ ꯑꯗꯨꯅ ꯃꯈꯥ ꯑꯃꯨꯛ ꯇꯥꯔꯛꯏ꯫ ꯉꯁꯤ ꯀꯥꯡꯖꯩꯕꯨꯡꯗ ꯇꯤꯜꯂꯤꯕ ꯂꯩꯌꯥꯝ ꯑꯩꯈꯣꯏꯒꯤ ꯃꯔꯛꯇ ꯀꯅꯥ ꯀꯅꯥ ꯇꯥꯏꯕꯪ ꯃꯤꯒꯤ ꯃꯅꯥꯛꯇ ꯆꯠꯅꯤꯡꯕꯒꯦ? ꯑꯁꯤ ꯍꯥꯏꯅ ꯅꯤꯡꯊꯧꯅ ꯍꯪꯂꯛꯂꯝꯃꯤ꯫ ꯃꯇꯝ ꯑꯗꯨꯗ ꯂꯩꯌꯥꯝ ꯄꯨꯝꯅꯃꯛꯅ ꯑꯩ ꯆꯠꯀꯦ ꯍꯥꯏꯗꯨꯅ ꯂꯥꯎꯅꯔꯛꯏ꯫ ꯂꯩꯌꯥꯝ ꯄꯨꯝꯅꯃꯛꯅ ꯃꯤꯔꯝꯂꯦꯟꯗ ꯆꯠꯄ ꯄꯥꯝꯃꯤ꯫ ꯃꯇꯝ ꯑꯗꯨꯗ ꯅꯤꯡꯊꯧ ꯑꯗꯨꯅ ꯍꯥꯏꯔꯛꯏ, ꯐꯔꯦ, ꯑꯗꯨꯕꯨ ꯅꯈꯣꯏ ꯄꯨꯝꯅꯃꯛ ꯆꯠꯄꯗꯤ ꯌꯥꯗꯕꯅꯤꯅ ꯅꯈꯣꯏꯒꯤ ꯃꯔꯛꯇꯒꯤ ꯀꯅꯥꯅ ꯈ꯭ꯋꯥꯏꯗꯒꯤ ꯍꯦꯟꯅ ꯃꯇꯤꯛ ꯃꯌꯥꯏ ꯂꯩ, ꯀꯅꯥꯅ ꯀꯟꯕ ꯍꯦꯜꯂꯤ, ꯀꯅꯥꯅ ꯁꯣꯜꯂꯤ, ꯁꯤꯡꯕꯅ ꯀꯅꯥꯅ ꯍꯦꯜꯂꯤ ꯍꯥꯏꯕꯗꯨ ꯆꯥꯡꯌꯦꯡ ꯇꯧꯔꯒ ꯈꯟꯕ ꯇꯥꯔꯦ꯫ ꯇꯥꯏꯕꯪ ꯃꯤꯑꯣꯏꯕ ꯍꯥꯏꯕꯁꯤꯗꯤ ꯄꯥꯏꯃ ꯂꯧꯁꯤꯡ ꯆꯥꯎꯕꯅꯤ, ꯃꯔꯧ ꯂꯩꯅ ꯁꯤꯡꯕꯅꯤ꯫ ꯑꯗꯨꯅ ꯅꯈꯣꯏ ꯄꯨꯝꯅꯃꯛ ꯅꯤꯡꯊꯧ ꯑꯩꯒꯤ ꯀꯥꯡꯖꯩꯕꯨꯡ ꯑꯁꯤꯗ ꯃꯨꯛꯅꯥ ꯁꯥꯟꯅꯔꯣ, ꯀꯥꯡꯖꯩ ꯂꯪꯅꯔꯣ꯫ ꯅꯈꯣꯏꯒꯤ ꯃꯔꯛꯇꯒꯤ ꯈ꯭ꯋꯥꯏꯗꯒꯤ ꯍꯦꯟꯅ ꯍꯩꯁꯤꯡꯕ, ꯃꯄꯥꯡꯒꯜ ꯀꯟꯕ ꯈꯜꯂꯒ ꯇꯥꯏꯕꯪ ꯃꯤꯔꯝꯂꯦꯟꯗ ꯊꯥꯔꯒꯦ꯫ ꯅꯈꯣꯏ ꯑꯉꯝ ꯑꯉꯝꯕ ꯅꯝꯅꯔꯣ꯫ ꯑꯁꯨꯝꯅ ꯍꯥꯏꯗꯨꯅ ꯅꯤꯡꯊꯧꯅ ꯌꯥꯊꯪ ꯇꯧꯔꯛꯂꯝꯃꯤ꯫ ꯑꯁꯨꯝꯅ ꯂꯥꯏꯒꯤ ꯀꯥꯡꯖꯩꯕꯨꯡ ꯑꯗꯨꯗ ꯂꯩꯌꯥꯝ ꯃꯨꯛꯅꯥ ꯁꯥꯟꯅꯔꯛꯄ, ꯏꯟꯅꯔꯛꯄ, ꯀꯥꯎꯅꯔꯛꯄ, ꯆꯦꯞꯆꯤꯡ ꯂꯣꯡꯊ꯭ꯔꯧ, ꯊꯥꯡꯂꯥꯛ ꯈꯨꯗꯣꯡ, ꯀꯥꯡꯐꯨ ꯂꯨꯝꯐꯨ ꯇꯧꯗꯨꯅ ꯊꯥꯡꯗ ꯇꯥꯕ, ꯁꯌꯦꯡꯒ ꯁꯌꯦꯡꯒ, ꯄꯥꯝꯕꯣꯝꯒ ꯄꯥꯝꯕꯣꯝꯒ, ꯂꯦꯡꯒ ꯂꯦꯡꯒ,
ꯂꯥꯟ ꯇꯧꯔꯛꯄꯗ ꯂꯥꯏꯁꯤꯡ ꯑꯗꯨ ꯋꯥꯕꯅ ꯈꯝ ꯊꯦꯡꯂꯦ ꯑꯗꯨꯕꯨ ꯂꯥꯏ ꯃꯌꯥꯝꯅ ꯐꯨꯅꯔꯤꯕ ꯀꯥꯎꯅꯔꯤꯕ ꯄꯨꯝꯅꯃꯛ ꯑꯁꯤ ꯑꯃꯠꯇ ꯌꯥꯎꯗꯅ ꯊꯩꯗꯣꯛꯂꯒ ꯑꯁꯦꯡꯕ ꯇꯥꯟꯖꯥ ꯌꯦꯡꯗꯨꯅ ꯂꯩꯔꯤꯕ ꯇꯤꯟꯀꯝ ꯂꯥꯏꯀꯝ ꯂꯥꯏ ꯃꯆꯤꯟ ꯃꯅꯥꯎ ꯑꯅꯤꯗꯤ ꯄꯥꯡꯒꯜ ꯃꯌꯦꯡ ꯇꯥꯗ꯭ꯔꯤ ꯀꯨꯝꯍꯩ ꯌꯦꯡꯕ ꯂꯥꯛꯄꯒꯨꯝꯅ ꯂꯥꯏ ꯀꯥꯡꯖꯩꯕꯨꯡꯒꯤ ꯃꯇꯥꯏ ꯑꯃꯗ ꯐꯤꯕꯝ ꯁꯦꯝꯗꯨꯅ ꯂꯩꯔꯦ ꯁꯣꯝꯗꯅ ꯂꯥꯏ ꯃꯌꯥꯝ ꯑꯗꯨ ꯑꯉꯝ ꯑꯉꯝꯕ ꯐꯨꯅꯕꯗ ꯄꯥꯡꯒꯜ ꯂꯣꯏꯈꯤꯗꯨꯅ ꯈꯥꯡꯕ ꯉꯝꯗꯕꯗꯒꯤ ꯀꯥꯡꯖꯩꯕꯨꯡ ꯑꯗꯨꯗꯒꯤ ꯆꯦꯟꯊꯣꯛꯅꯈꯤꯕꯁꯨ ꯌꯥꯎꯔꯦ ꯑꯁꯨꯝꯅ ꯃꯃꯩ ꯊꯪꯗꯗꯤ ꯂꯥꯏ 5-10ꯗꯪ ꯉꯥꯏꯔꯕ ꯃꯇꯝ ꯑꯗꯨꯗ ꯅꯥꯀꯟꯗ ꯂꯦꯞꯂꯤꯕ ꯇꯤꯟꯀꯝ ꯂꯥꯏꯀꯝ ꯃꯆꯤꯟ ꯃꯅꯥꯎ ꯑꯅꯤꯅ ꯅꯥꯔꯣꯟꯗ ꯐꯟ ꯆꯣꯡꯁꯤꯜꯂꯛꯇꯨꯅ ꯂꯥꯏꯒꯤ ꯀꯥꯡꯖꯩꯕꯨꯡꯗ ꯂꯩꯔꯤꯕ ꯆꯣꯛꯊꯔꯕ ꯂꯥꯏꯁꯤꯡ ꯑꯗꯨꯕꯨ ꯇꯥꯞ ꯇꯥꯞ ꯄꯥꯏꯔꯒ ꯐꯧꯕꯤ ꯍꯥꯏꯕꯒꯨꯝꯅ ꯂꯩꯃꯥꯏꯊꯛꯇ ꯍꯥꯏꯊꯗꯨꯅ ꯐꯨꯔꯛꯄꯗ ꯂꯥꯏ ꯄꯨꯝꯅꯃꯛ ꯂꯝꯄꯥꯛ ꯑꯗꯨꯗ ꯎꯇꯨꯞ ꯇꯥꯕꯒꯨꯝꯅ ꯇꯥꯗꯨꯅ ꯂꯩꯈ꯭ꯔꯦ ꯂꯩꯌꯥꯝ ꯄꯨꯝꯅꯃꯛ ꯑꯗꯨ ꯂꯧꯁꯤꯡ ꯁꯤꯡꯕ ꯃꯕꯨꯛ ꯐꯠꯇꯕ ꯇꯤꯟꯀꯝ ꯂꯥꯏꯀꯝ ꯑꯅꯤꯅ ꯂꯣꯏꯅ ꯉꯝꯗꯨꯅ ꯂꯥꯏ ꯄꯨꯝꯅꯃꯛꯇꯒꯤ ꯑꯊꯣꯏꯕ ꯑꯣꯏꯅ ꯂꯥꯏꯒꯤ ꯅꯤꯡꯊꯧꯅ ꯈꯜꯂꯝꯃꯤ ꯃꯗꯨꯗꯒꯤꯗꯤ ꯃꯈꯣꯏ ꯑꯅꯤ ꯇꯥꯏꯕꯪ ꯃꯤꯒꯤ ꯃꯅꯥꯛꯇ ꯂꯥꯟꯗꯥꯕ ꯆꯠꯄ ꯇꯥꯔꯦ ꯃꯕꯨꯛ ꯂꯨꯕ ꯂꯧꯁꯤꯡ ꯁꯤꯡꯕ ꯃꯄꯥꯡꯒꯜ ꯁꯣꯟꯅ ꯊꯧꯅꯥ ꯂꯩꯕ ꯃꯄꯥꯡꯒꯜ ꯀꯟꯕ ꯅꯈꯣꯏ ꯅꯆꯤꯟ ꯅꯅꯥꯎ ꯑꯅꯤꯗꯅꯤ ꯂꯥꯏ ꯄꯨꯝꯅꯃꯛꯀꯤ ꯃꯀꯣꯛ ꯑꯣꯏꯗꯨꯅ ꯇꯤꯟꯀꯝ ꯂꯥꯏꯀꯝ ꯑꯅꯤꯅ ꯃꯥꯂꯦꯝꯗ ꯆꯠꯇꯨꯅ ꯇꯥꯏꯕꯪ ꯃꯤꯗ ꯂꯥꯟꯗꯥꯗꯨꯅ ꯇꯥꯏꯕꯪ ꯃꯤ ꯃꯔꯧ ꯆꯨꯝꯕ ꯇꯥꯔꯕꯗ ꯂꯥꯏꯒꯤ ꯅꯤꯡꯊꯧꯅ ꯍꯥꯏꯔꯛꯏ ꯇꯤꯟꯀꯝ ꯂꯥꯏꯀꯝ ꯅꯆꯤꯟ ꯅꯅꯥꯎ ꯑꯅꯤꯃꯛ ꯃꯨꯟꯅ ꯇꯥꯎ ꯅꯈꯣꯏ ꯑꯅꯤꯅ ꯇꯥꯏꯕꯪ ꯃꯥꯂꯦꯝꯗ ꯆꯠꯄꯗ ꯇꯥꯏꯕꯪ ꯃꯤꯗ ꯂꯥꯟꯗꯥꯗꯨꯅ ꯃꯤꯑꯣꯏꯕ ꯍꯥꯏꯕ ꯀꯥꯡꯂꯨꯞ ꯑꯗꯨ ꯑꯣꯠꯄ ꯅꯩꯕ ꯆꯠꯄ ꯃꯇꯝꯗ ꯌꯥꯝꯅ ꯆꯦꯛꯁꯤꯟꯒꯗꯕꯅꯤ ꯃꯤꯑꯣꯏꯕ ꯍꯥꯏꯕ ꯀꯥꯡꯂꯨꯞ ꯑꯗꯨ ꯃꯔꯧ ꯌꯥꯝꯅ ꯆꯥꯎꯕ ꯅꯥꯄꯜ ꯌꯥꯝꯅ ꯀꯥꯕ ꯂꯧꯁꯤꯡ ꯌꯥꯝꯅ ꯂꯩꯕ ꯊꯋꯥꯏ ꯄꯥꯟꯕ ꯖꯤꯕ ꯄꯨꯝꯅꯃꯛꯇꯒꯤ ꯈ꯭ꯋꯥꯏꯗꯒꯤ ꯍꯦꯟꯅ ꯍꯩꯊꯣꯏ ꯁꯤꯡꯊꯣꯏꯕ ꯀꯥꯡꯂꯨꯞꯅꯤ ꯑꯗꯨꯒꯤꯁꯨ ꯃꯊꯛꯇ ꯃꯍꯧꯁꯥ ꯀꯧꯕꯤ ꯂꯥꯏꯔꯦꯝꯕꯤ ꯏꯃꯥ ꯂꯩꯃꯔꯦꯟ ꯁꯤꯗꯕꯤꯅ ꯃꯆꯥ ꯃꯁꯨ ꯁꯛꯅ ꯉꯥꯛ ꯁꯦꯜꯂꯤꯕꯅꯤ ꯇꯤꯟꯀꯝ ꯂꯥꯏꯀꯝ ꯅꯆꯤꯟ ꯅꯅꯥꯎ ꯑꯅꯤꯅ ꯇꯥꯏꯕꯪ ꯃꯤꯁꯤꯡꯗ ꯑꯉꯝꯕ ꯃꯑꯣꯡꯗ ꯑꯣꯠ ꯅꯩꯗꯨꯅ ꯑꯋꯥꯕ ꯄꯤꯕ ꯌꯥꯏ ꯑꯗꯨꯕꯨ ꯃꯊ꯭ꯋꯥꯏ ꯂꯧꯕ ꯍꯥꯠꯄꯗꯤ ꯌꯥꯗꯦꯀꯣ ꯅꯈꯣꯏꯅ ꯇꯥꯏꯕꯪ ꯃꯤꯑꯣꯏꯕꯗ ꯂꯥꯟꯗꯥꯕ ꯆꯠꯄꯗ ꯀꯔꯤ ꯀꯔꯤ ꯈꯨꯠꯂꯥꯏꯗꯤ ꯄꯥꯏꯅꯤꯡꯏ ꯅꯤꯡꯊꯧ ꯑꯩꯉꯣꯟꯗ ꯍꯥꯏꯌꯨ ꯑꯄꯥꯝꯕ ꯈꯨꯠꯁꯨ ꯈꯨꯠꯂꯥꯏ ꯈꯨꯗꯤꯡꯃꯛ ꯄꯤꯒꯅꯤ ꯅꯤꯡꯊꯧꯒꯤ ꯋꯥꯗꯨ ꯇꯥꯔꯒ ꯇꯤꯟꯀꯝ ꯂꯥꯏꯀꯝ ꯃꯆꯤꯟ ꯃꯅꯥꯎ ꯑꯅꯤ ꯑꯗꯨꯅ ꯌꯥꯝꯅ ꯊꯧꯅꯥ ꯐꯅ ꯈꯨꯝꯂꯛꯏ ꯏꯅꯤꯡꯊꯧ ꯏꯕꯨꯡꯉꯣ ꯀꯔꯤꯁꯨ ꯂꯩꯇꯕ ꯇꯥꯏꯕꯪ ꯃꯤꯑꯣꯏꯕ ꯃꯈꯣꯏꯕꯨ ꯑꯣꯠꯄ ꯅꯩꯕ ꯆꯠꯄꯗ ꯈꯨꯠꯂꯥꯏ ꯑꯃꯠꯇ ꯄꯨꯖꯔꯣꯏ ꯏꯁꯥ ꯉꯥꯛꯇ ꯍꯦꯛꯇ ꯏꯆꯤꯟ ꯏꯅꯥꯎ ꯑꯩꯈꯣꯏ ꯑꯅꯤꯃꯛ ꯉꯁꯤꯃꯛ ꯆꯠꯈ꯭ꯔꯒꯦ ꯇꯤꯟꯀꯝ ꯂꯥꯏꯀꯝꯒꯤ ꯋꯥꯐꯝ ꯑꯗꯨꯗ ꯅꯤꯡꯊꯧꯅꯁꯨ ꯌꯥꯔꯗꯨꯅ ꯇꯤꯟꯀꯝ ꯂꯥꯏꯀꯝ ꯃꯆꯤन ꯃꯅꯥꯎ ꯑꯅꯤꯗꯣ ꯇꯥꯏꯕꯪ ꯃꯤꯒꯤ ꯃꯅꯥꯛꯇ ꯆꯠꯅꯕ ꯁꯣꯔꯥꯔꯦꯟꯗꯒꯤ ꯃꯥꯂꯦꯝ ꯂꯩꯃꯥꯏ ꯇꯝꯅ ꯂꯥꯎ ꯈꯣꯡꯗꯨꯅ ꯑꯀꯤꯕꯒꯤ ꯁꯛꯇꯝꯗ ꯄꯥꯏꯊꯔꯛꯂꯦ ꯇꯤꯟꯀꯝ ꯂꯥꯏꯀꯝ ꯑꯅꯤꯅ ꯇꯥꯏꯕꯪ ꯃꯤꯔꯝꯂꯦꯟ ꯌꯧꯔꯛꯄ ꯃꯇꯝ ꯑꯗꯨꯗꯗꯤ ꯃꯥꯏꯀꯩ ꯉꯥꯛꯄ ꯃꯇꯤꯛ ꯃꯌꯥꯏ ꯆꯥꯎꯕ ꯂꯥꯏ ꯀꯧꯕ꯭ꯔꯨ ꯊꯥꯡꯖꯤꯡ ꯑꯋꯥꯡ ꯋꯥꯡꯕ꯭ꯔꯦꯟ ꯆꯤꯡꯈꯩ ꯁꯨꯟꯗꯥꯏ ꯄꯨꯕ ꯆꯤꯡꯉꯨ ꯅꯣꯡꯗꯝꯕ ꯎꯃꯪ ꯂꯥꯏ 9 ꯈꯣꯌꯨꯝ ꯂꯥꯏ 362 ꯄꯨꯝꯅꯃꯛ ꯇꯥꯏꯕꯪ ꯃꯤꯕꯨ ꯌꯥꯝꯅ ꯆꯦꯛꯁꯤꯟꯅ ꯉꯥꯛ ꯁꯦꯟꯗꯨꯅ ꯂꯩꯔꯝꯕꯗꯨ ꯎꯔꯦ ꯃꯇꯤꯛ ꯃꯊꯧꯅꯥ ꯂꯩꯕ ꯂꯥꯏꯁꯤꯡꯅ ꯇꯥꯏꯕꯪ ꯃꯤꯕꯨ ꯉꯥꯛꯂꯝꯕꯗꯨ ꯎꯕꯗ ꯃꯇꯤꯛ ꯂꯩꯔꯕ ꯇꯤꯟꯀꯝ ꯂꯥꯏꯀꯝ ꯃꯆꯤꯟ ꯃꯅꯥꯎ ꯑꯅꯤꯗꯨ ꯅꯨꯡꯁꯥ ꯊꯤꯕ ꯄꯣꯛꯂꯛꯈꯤ ꯑꯀꯤꯕ ꯐꯥꯎꯔꯕ ꯇꯤꯟꯀꯝ ꯂꯥꯏꯀꯝ ꯃꯆꯤन ꯃꯅꯥꯎ ꯑꯅꯤꯅ ꯋꯥꯇꯥꯅꯗꯨꯅ ꯃꯥꯏꯀꯩ ꯉꯥꯛꯄ ꯂꯥꯏꯁꯤꯡ ꯑꯗꯨꯕꯨ ꯈꯨꯔꯨꯝꯖꯔꯁꯤ ꯍꯥꯏꯅ ꯂꯦꯞꯅꯔꯦ ꯃꯗꯨꯗꯒꯤꯗꯤ ꯈꯨꯗꯛꯇ ꯇꯤꯟꯀꯝ ꯂꯥꯏꯀꯝ ꯑꯅꯤꯗꯣ ꯎꯆꯦꯛꯀꯤ ꯁꯛꯇꯝ ꯂꯧꯗꯨꯅ ꯃꯥꯏꯀꯩ ꯃꯔꯤ ꯊꯨꯡꯅ ꯄꯥꯏꯗꯨꯅ ꯂꯥꯏ ꯀꯧꯕ꯭ꯔꯨ ꯊꯥꯡꯖꯤꯡ ꯑꯋꯥꯡ ꯋꯥꯡꯕ꯭ꯔꯦꯟ ꯃꯥꯔꯖꯤꯡ ꯃꯔꯤꯕꯨ ꯈꯨꯔꯨꯝꯖꯔꯝꯃꯤ ꯃꯥꯏꯀꯩ ꯉꯥꯛꯄ ꯂꯥꯏꯁꯤꯡꯕꯨ ꯈꯨꯔꯨꯝꯖꯔꯕ ꯂꯣꯏꯔꯕ ꯃꯇꯨꯡꯗ ꯇꯤꯟꯀꯝ ꯂꯥꯏꯀꯝ ꯃꯆꯤन ꯃꯅꯥꯎ ꯑꯅꯤꯅ ꯇꯥꯏꯕꯪ ꯄꯥꯟꯕꯗ ꯂꯩꯔꯤꯕ ꯈꯣꯡꯇꯦꯛ ꯃꯤꯇꯥꯡ ꯅꯥꯄꯪ ꯑꯃꯗꯤ ꯑꯀꯟ ꯑꯊꯧ ꯄꯨꯝꯅꯃꯛ ꯇꯥꯅꯅꯕ ꯅꯣꯡ ꯈꯣꯡꯕꯒꯨꯝꯅ ꯃꯥꯂꯦꯝ ꯊꯛ ꯊꯛ ꯅꯤꯛꯄ ꯃꯈꯩ ꯂꯥꯎꯔꯛꯂꯝꯃꯤ ꯇꯥꯎ ꯇꯥꯎ ꯃꯥꯂꯦꯝ ꯑꯁꯤꯗ ꯂꯩꯔꯤꯕ ꯇꯥꯏꯕꯪ ꯃꯤꯑꯣꯏ ꯄꯨꯝꯅꯃꯛ ꯉꯁꯤ ꯇꯤꯟꯀꯝ ꯂꯥꯏꯀꯝ ꯏꯆꯤꯟ ꯏꯅꯥꯎ ꯑꯅꯤꯅ ꯃꯥꯂꯦꯝ ꯑꯁꯤꯗ ꯂꯩꯔꯤꯕ ꯇꯥꯏꯕꯪ ꯃꯤ ꯅꯈꯣꯏꯁꯤꯡꯒꯤ ꯃꯊꯛꯇ ꯂꯥꯟꯗꯥꯕ ꯂꯥꯛꯂꯤ
Maram aduna taibang mi pumnamak tinkam laikam ichin inauna ot neiduna siba machet khakna awaba piba tare do karigumba awa ana khudong thiba nangningdrabadi taibang mi na khoina chagadaba chinjak pumnamak aikhoi gi inakte thilau aikhoi tingam laikam ichin inauna ngasidagi thengum chingi thenda leirage aduna chana thaknaba sing adu karigumba thilaktaba tarabadi hayengdagi hauna nakhoi gi nathada konduna thamliba nacha pumnamak aikhoi na chathokani tau tau khangde tadi haibe yaroi tau tau tinkam laikam ichin inaugi yathangni tinkam laikam anigi akiba phanglaba laibau khol adu tabada taibang mioiba pumba mipaiba akiba poknarami taibang pumnamak lai khonjel tabada pulap pulap tasinaduna wa tanarami lairaba imung kayana asumna hairami aikhoi phawba chara ani suna chaba konadraba asida karamna makhoigi chakthak hungani karigumba chakthak pidrabadi ithanungdagi isa nungsirabi pari tomba imom atombi pumnamak tinkam laikam anina munduna chathokiba tabani asumna lairabi kaya amadi macha hatkhagani khanbada urau thorauba kappa laubagi khonjelna taibang malem pumba mikap mirau kholna sin thungna ninkhre matam aduda inak khunba athau angam kaya amana laklaga lairaba singda asumna hairaki karigi kaplibano lai hingchabi masak masasu uba phangdaba tinkam laikam haiba lai phattaba machin manau aniduna taibang mi aikhoibu kari dawang ngamgani haibage nakhoi kari suwarunu adugi sarukne sak ising thongdoktuna chathoknuro tinkam laikam anido aikhoi ngangnage asi haiduna yaitong khamdongba sing aduna themjin birami matu sonba lairaba sing adudi ina khunba singi wa aduda asengba oiraboi ningduna mayumda changduna sak ising thongduna chaduna leinakhre somdana lai tinkam laikam machin manau aniduna thengum chingi thenda taibang mina chana thaknaba thilakani haiduna ngaiduna leiraga taibang mina chana thaknaba thilaktraba adudadi mai hauna saure madudagidi tinkam laikam machin manau anina yumthong khudingi changduna taibang mioiba pumba otpa neiba haurakle lai tinkam laikam anido masak udaba nungsitki saktam lauraduna imung manungda changba haurakle aduga lairaba imung kayana leita thongjaba sak insang pumnamak sing adubu mang takhalle sak chage haiduna sak huglakpa matamda khuttagi chak adu nungsit sahum lauduna hundoktuna langthoklami pukhamdagi chak pumnamak mitta ut wai uhanduna akiba pokhalami matau asumna yumthong khudingda changduna ot neiba haurakpada lairaba pumnamak sire haibata khakle wabana kham thengnare ina kaya khunba imung kayada apikpa jiba kayagi saktam lauduna changlubada akan aring singduna tinkam laikam animakta lan thengnasi haiduna chongthorakle thang ten chai paiduna tinkam laikam anibu fuba horaklami madudagi tinkam laikam machin manau anido pikna leiramba masadu khangchau thoraklami khudakta akibagi saklonda hingchabi saktam lauduna akan aring singnariba taibang mioiba sing adu supai pairaga leimai thakta haidattuna sor chaning chamang samnadaba makhai phidring chonghanduna laknarami masidagidi taibang mioiba pumnamak karisu kanararoi khalladuna lai tinkam laikam anida haijaraki he athauba lai tinkam laikam nakhoi animak nakhoina yumthong khudingda changduna ot neiba asi tokpiro taibang mi aikhoina soidana nongmagi oina tinkam laikam na chinna naugi chakthak ado hunjaraklage asi haina haijarak taibang migi wafamsing aduda yaraduna tinkam laikam anina hairaki phare nakhoina haijarabani na aikhoi yabirage aikhoi
ꯇꯤꯡꯀꯝ ꯂꯥꯏꯀꯝ ꯏꯆꯤꯟ ꯏꯅꯥꯎ ꯑꯅꯤꯅ ꯊꯦꯡꯒꯨꯔꯨꯝ ꯆꯤꯡꯒꯤ ꯆꯤꯡꯊꯛꯇ ꯂꯩꯒꯅꯤ ꯀꯔꯤꯒꯨꯝꯕ ꯑꯩꯈꯣꯏꯒꯤ ꯆꯤꯟꯖꯥꯛꯇꯨ ꯄꯨꯔꯛꯇꯕ ꯊꯣꯛꯂꯕꯗꯤ ꯇꯥꯏꯕꯪ ꯃꯤ ꯅꯈꯣꯏ ꯄꯨꯝꯅꯃꯛꯀꯤ ꯆꯈꯥꯎ ꯃꯊꯛ ꯃꯈꯥ ꯑꯣꯟꯊꯣꯛꯀꯗꯕꯅꯤ ꯈꯪꯉꯨ ꯑꯁꯨꯝꯅ ꯇꯧꯗꯨꯅ ꯇꯤꯡꯀꯝ ꯂꯥꯏꯀꯝ ꯃꯆꯤꯟ ꯃꯅꯥꯎ ꯑꯅꯤꯗꯨ ꯇꯥꯏꯕꯪ ꯃꯤꯅ ꯅꯨꯃꯤꯠ ꯈꯨꯗꯤꯡꯒꯤ ꯆꯥꯛꯊꯥꯛ ꯍꯨꯜꯂꯛꯄꯗ ꯇꯥꯏꯕꯪ ꯃꯤꯑꯣꯏꯁꯤꯡꯗꯨ ꯃꯈꯣꯏ ꯐꯥꯎꯕ ꯆꯔꯥ ꯍꯦꯜꯂꯛꯄꯗꯒꯤ ꯁꯤꯅꯤꯡ ꯆꯤꯠꯇ ꯍꯤꯡꯂꯝꯃꯤ ꯃꯗꯨꯗꯒꯤꯗꯤ ꯇꯤꯡꯀꯝ ꯂꯥꯏꯀꯝꯒꯤ ꯆꯥꯛꯊꯥꯛ ꯍꯨꯟꯕ ꯉꯝꯂꯛꯇ꯭ꯔꯗꯨꯅ ꯆꯥꯛꯊꯥꯛ ꯍꯨꯟꯕ ꯂꯦꯞꯂꯦ ꯑꯁꯣꯝꯂꯣꯝꯗꯅ ꯊꯦꯡꯒꯨꯔꯣꯝ ꯆꯤꯡꯒꯤ ꯊꯦꯜꯗ ꯇꯥꯏꯕꯪ ꯃꯤꯅ ꯆꯤꯟꯖꯥꯛ ꯄꯨꯔꯛꯄ ꯉꯥꯏꯗꯨꯅ ꯂꯩꯔꯕ ꯇꯤꯡꯀꯝ ꯂꯥꯏꯀꯝ ꯃꯆꯤꯟ ꯃꯅꯥꯎ ꯑꯅꯤꯗꯣ ꯇꯥꯏꯕꯪ ꯃꯤꯅ ꯆꯤꯟꯖꯥꯛ ꯄꯨꯔꯛꯇꯕ ꯑꯗꯨꯗꯗꯤ ꯃꯩ ꯍꯧꯅ ꯁꯥꯎꯔꯦ ꯇꯤꯟꯀꯝ ꯂꯥꯏꯀꯝ ꯃꯆꯤꯟ ꯃꯅꯥꯎ ꯑꯅꯤꯅ ꯑꯁꯨꯝꯅ ꯈꯜꯂꯤ ꯇꯥꯏꯕꯪ ꯃꯤꯑꯣꯏꯕ ꯍꯥꯏꯕ ꯖꯥꯠ ꯑꯁꯤꯗꯤ ꯑꯣꯟꯊꯣꯛꯅ ꯃꯔꯧ ꯆꯥꯎꯕ ꯑꯅꯝ ꯌꯥꯝꯅ ꯀꯟꯕ ꯖꯥꯠꯅꯤ ꯃꯈꯣꯏꯅ ꯃꯇꯝ ꯈꯔ ꯇꯥꯠ ꯇꯧꯁꯤꯟꯅꯗꯨꯅ ꯆꯤꯟꯖꯥꯛ ꯄꯨꯔꯛꯄ ꯍꯧꯔꯝꯂꯒ ꯑꯃꯨꯛ ꯄꯨꯔꯛꯇ꯭ꯔꯦ ꯈꯪꯒꯅꯤ ꯌꯨꯝꯊꯣꯡ ꯈꯨꯗꯤꯡ ꯆꯪꯗꯨꯅ ꯑꯔꯩ ꯑꯔꯩꯕ ꯄꯨꯝꯅꯃꯛ ꯃꯥꯡꯍꯜꯂꯒꯦ ꯑꯁꯨꯝꯅ ꯇꯤꯡꯀꯝ ꯂꯥꯏꯀꯝ ꯑꯅꯤꯅ ꯈꯨꯡꯒꯪ ꯈꯨꯡꯒꯪ ꯆꯠꯇꯨꯅ ꯂꯧꯕꯨꯛꯇ ꯏꯪꯈꯣꯜꯗ ꯍꯧꯕ ꯃꯅꯥ ꯃꯁꯤꯡ ꯎ ꯋꯥ ꯅꯥꯄꯤ ꯁꯤꯡꯕꯤ ꯐꯧ ꯆꯦꯡ ꯑꯃꯗꯤ ꯑꯦꯟꯁꯥꯡ ꯅꯥꯄꯤ ꯄꯨꯝꯅꯃꯛ ꯎꯐꯨꯜ ꯇꯥꯅ ꯅꯩꯈꯥꯏꯕ ꯍꯧꯔꯛꯂꯦ ꯎ ꯋꯥ ꯄꯨꯝꯅꯃꯛ ꯂꯦꯞꯀꯪ ꯂꯦꯞꯀꯪ ꯀꯪꯂꯦ ꯄꯨꯈ꯭ꯔꯤ ꯈꯣꯡꯕꯥꯜ ꯇꯨꯔꯦꯜ ꯄꯨꯝꯅꯃꯛ ꯂꯩꯀ꯭ꯔꯛ ꯆꯠꯄ ꯀꯪꯕ ꯍꯧꯔꯛꯂꯦ ꯇꯤꯟꯀꯝ ꯂꯥꯏꯀꯝ ꯃꯆꯤꯟ ꯃꯅꯥꯎ ꯑꯅꯤꯅ ꯑꯣꯠ ꯅꯩꯕꯗ ꯇꯥꯏꯕꯪ ꯃꯤ ꯄꯨꯝꯅꯃꯛ ꯁꯤꯅꯤꯡꯗꯕꯗꯒꯤ ꯊꯋꯥꯏ ꯍꯤꯡꯅꯅꯕ ꯎꯔꯨ ꯋꯥꯔꯨ ꯆꯥꯗꯨꯅ ꯈꯥꯡꯅꯔꯝꯃꯤ ꯑꯗꯨꯒ ꯈꯔ ꯑꯃꯅ ꯏꯁꯤꯡ ꯊꯛꯅꯕ ꯐꯪꯗꯕꯗꯒꯤ ꯂꯩꯅꯥꯡ ꯈꯔ ꯊꯛ ꯎꯅꯥ ꯋꯥꯅꯥ ꯈꯔ ꯆꯥ ꯇꯧꯗꯨꯅ ꯊꯔꯣꯏ ꯀꯥꯡꯗ꯭ꯔꯨꯝ ꯇꯥꯕꯒꯨꯝꯅ ꯋꯥꯅ ꯄꯨꯟꯁꯤ ꯍꯤꯡꯕ ꯍꯧꯔꯛꯂꯦ ꯆꯥꯅ ꯊꯛꯅꯕ ꯄꯨꯝꯅꯃꯛ ꯇꯤꯟꯀꯝ ꯂꯥꯏꯀꯝ ꯑꯅꯤꯅ ꯃꯥꯡꯍꯟꯈꯤꯕꯗꯒꯤ ꯃꯥꯂꯦꯝ ꯄꯨꯝꯕ ꯎꯐꯨꯜ ꯇꯥꯗꯨꯅ ꯂꯩꯀꯪꯂꯥ ꯑꯣꯟꯕꯗꯒꯤ ꯇꯥꯏꯕꯪ ꯆꯤꯟꯖꯥꯛ ꯆꯥꯗꯕꯅ ꯃꯤꯑꯣꯏ ꯄꯨꯝꯅꯃꯛ ꯂꯥꯏꯌꯦꯡ ꯐꯥꯏꯔꯦ ꯃꯃꯤꯠ ꯎꯗ꯭ꯔꯦ ꯀꯣꯛ ꯉꯥꯎꯔꯦ ꯍꯧꯒꯠꯇꯨꯅ ꯆꯠꯄ ꯐꯥꯎꯕ ꯉꯝꯁꯤꯜꯂꯛꯇ꯭ꯔꯦ ꯅꯤꯡꯁꯥ ꯁꯣꯔ ꯍꯣꯜꯂꯤ ꯍꯥꯏꯕꯇ ꯃꯉꯥꯏꯔꯦ ꯂꯩꯃꯥꯏꯗ ꯎꯐꯨꯜ ꯃꯇꯨꯝ ꯇꯥꯕꯒꯨꯝꯅ ꯇꯥꯗꯨꯅ ꯂꯩꯔꯦ ꯊꯋꯥꯏꯅ ꯂꯥꯡꯍꯩꯃꯨꯛꯇꯪ ꯆꯥꯎꯅ ꯀꯥꯡ ꯈꯣꯡꯕꯒꯨꯝꯅ ꯅꯥꯍꯦꯗꯨꯅ ꯏꯃꯥꯒꯤ ꯇꯝꯄꯥꯛꯇ ꯏꯃꯥ ꯂꯩꯃꯔꯦꯟ ꯁꯤꯗꯕꯤꯒꯤ ꯃꯍꯧꯁꯥ ꯀꯧꯕꯤ ꯏꯃꯥꯒꯤ ꯃꯤꯡꯈꯩ ꯁꯣꯟꯗꯨꯅ ꯈꯥꯡꯕ ꯍꯧꯅꯔꯛꯂꯦ ꯇꯥꯏꯕꯪ ꯃꯤꯒꯤ ꯑꯋꯥꯕ ꯃꯇꯧ ꯎꯔꯒ ꯇꯤꯟꯀꯝ ꯂꯥꯏꯀꯝ ꯃꯆꯤꯟ ꯃꯅꯥꯎ ꯑꯅꯤꯗꯣ ꯑꯀꯤꯕ ꯁꯛꯇꯝ ꯂꯧꯗꯨꯅ ꯈꯥꯛꯅ ꯅꯣꯛꯇꯨꯅ ꯅꯨꯡꯉꯥꯏ ꯌꯥꯏꯐꯅ ꯇꯥꯏꯕꯪ ꯃꯤꯒꯤ ꯑꯋꯥꯕꯒꯤ ꯀꯨꯝꯍꯩ ꯑꯗꯨꯕꯨ ꯌꯦꯡꯗꯨꯅ ꯂꯩꯈꯤ ꯑꯁꯨꯝꯅ ꯃꯇꯝ ꯈꯔ ꯑꯣꯠꯄ ꯌꯥꯕ ꯑꯣꯠꯂꯕ ꯃꯇꯨꯡ ꯂꯥꯏꯁꯤꯡꯅ ꯉꯝꯕ ꯑꯗꯨ ꯎꯠꯂꯝꯂꯒ ꯂꯥꯏꯔꯩꯕꯥꯛꯇ ꯑꯃꯨꯛ ꯍꯟꯈ꯭ꯔꯦ ꯃꯁꯤꯗꯒꯤꯗꯤ ꯇꯥꯏꯕꯪ ꯃꯤꯁꯤꯡ ꯑꯗꯨꯅ ꯇꯤꯟꯀꯝ ꯂꯥꯏꯀꯝ ꯃꯆꯤꯟ ꯃꯅꯥꯎ ꯑꯅꯤꯅ ꯑꯣꯠꯂꯝꯕ ꯑꯗꯨꯗꯒꯤꯗꯤ ꯀꯤꯗꯨꯅ ꯂꯥꯏꯁꯤꯡꯕꯨ ꯈꯨꯔꯨꯝꯖꯕ ꯊꯥꯖꯕ ꯍꯧꯔꯛꯇꯨꯅ ꯂꯥꯏꯁꯤꯡꯕꯨ ꯈꯨꯔꯨꯝꯖꯕ ꯍꯧꯔꯛꯈꯤ ꯑꯁꯨꯝꯅ ꯇꯥꯏꯕꯪ ꯃꯤꯑꯣꯏꯕꯁꯤꯡ ꯑꯗꯨ ꯂꯥꯏ ꯈꯨꯔꯨꯝꯖꯕꯗꯒꯤꯗꯤ ꯑꯅꯥ ꯑꯌꯦꯛ ꯌꯥꯎꯗꯅ ꯃꯍꯧꯁꯥꯒꯤ ꯄꯨꯟꯁꯤꯗ ꯍꯟꯖꯤꯟꯖꯗꯨꯅ ꯅꯨꯡꯉꯥꯏ ꯌꯥꯏꯐꯅ ꯂꯥꯏꯔꯤꯛ ꯂꯩꯔꯥꯏ ꯊꯟꯅ ꯄꯥꯟꯈ꯭ꯔꯦ ꯃꯇꯥꯡ ꯑꯁꯤꯗ ꯐꯨꯡꯒꯥꯋꯥꯔꯤ ꯇꯤꯡꯀꯝ ꯂꯥꯏꯀꯝꯒꯤ ꯆꯩꯊꯦꯡ ꯂꯣꯏꯁꯤꯟꯖꯔꯦ ꯐꯨꯡꯒꯥꯋꯥꯔꯤ ꯑꯁꯤ ꯄꯥꯊꯣꯛꯆꯕ ꯃꯇꯝꯗ ꯋꯥꯍꯩ ꯋꯥꯇꯥ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯌꯨ ꯍꯥꯏꯕ ꯋꯥꯐꯝꯁꯤ ꯊꯝꯖꯔꯤ ꯃꯌꯥꯝ ꯄꯨꯝꯅꯃꯛꯄꯨ ꯍꯟꯅ ꯍꯟꯅ ꯊꯥꯒꯠꯄ ꯐꯣꯡꯗꯣꯛꯆꯔꯤ